ꯀꯩꯅꯣꯝꯇ ꯍꯥꯏꯍꯧꯒꯦꯕ ꯀꯩꯗꯧꯔꯒꯦ ꯑꯉꯥꯡꯒꯤ ꯍꯤꯗꯥꯛ ꯂꯩꯅꯕ ꯁꯦꯜ ꯈꯤꯇ ꯄꯤꯔꯝꯕ ꯌꯥꯕ꯭ꯔꯥ ꯑꯉꯥꯡꯕꯨ ꯀꯩꯗꯧꯔꯒꯦ ꯃꯁꯥꯁꯦ ꯌꯥꯝ ꯁꯥꯒꯠꯄ ꯗꯥꯛꯇꯔ ꯆꯠꯇ꯭ꯔꯕꯁꯨ ꯗꯥꯛꯇꯔꯅ ꯍꯥꯟꯅ ꯏꯗꯨꯅ ꯂꯩꯕ ꯆꯦꯗꯨꯗꯒꯤ ꯂꯩꯔꯁꯤꯔꯥꯅ ꯈꯜꯂꯤꯕ ꯀꯌꯥꯃꯨꯛꯅ ꯌꯥꯗꯣꯏꯅꯣ ꯑꯩꯉꯣꯟꯗ ꯄꯨꯟꯅ ꯀꯌꯥꯃꯨꯛ ꯌꯥꯎꯔꯤꯖꯥꯠꯅꯣꯁꯨ ꯈꯪꯗꯦ ꯌꯥꯝꯗ꯭ꯔꯁꯨ ꯌꯥꯅꯤ 500-600ꯃꯨꯛꯅ ꯌꯥꯗꯧ ꯃꯥꯜꯂꯦ ꯑꯗꯣ ꯅꯪꯁꯨ ꯑꯉꯥꯡꯗꯣ ꯃꯁꯥ ꯉꯝꯗꯦꯗꯤ ꯉꯁꯥꯏꯅ ꯍꯣꯁꯄꯤꯇꯥꯜꯗ ꯄꯨꯔꯝꯕ ꯌꯥꯗ꯭ꯔꯣ ꯑꯩꯉꯣꯟꯗꯗꯤ ꯁꯦꯜꯁꯨ ꯑꯃꯠꯇꯁꯨ ꯂꯩꯇꯅ ꯑꯦꯔꯥ ꯅꯪꯁꯨ ꯒꯚꯔꯟꯃꯦꯟꯠ ꯍꯣꯁꯄꯤꯇꯥꯜꯗꯗꯤ ꯂꯨꯄꯥ 10 ꯈꯛꯇꯅꯦ ꯅꯪꯁꯨ ꯇꯛꯃꯜꯂꯕ ꯍꯥꯏꯗꯨꯅꯤ ꯂꯨꯄꯥ 10 ꯐꯥꯎ ꯂꯩꯇ꯭ꯔꯕꯣ హిꯗꯥꯛꯁꯦ ꯑꯗꯨꯝ ꯄꯤꯖꯔ ꯌꯥꯅꯤꯗ ꯀꯌꯥꯕꯨ ꯌꯥꯎꯔꯤꯖꯥꯠꯅꯣꯅꯦ ꯑꯁꯣꯏꯕꯁꯨ ꯑꯝꯇ ꯌꯥꯎꯗꯦꯅꯦ ꯑꯩ ꯃꯉꯣꯟꯗ ꯍꯪꯉꯒ ꯄꯤꯔꯛꯑꯒꯦ ꯀꯩꯅꯣꯝꯇ ꯀꯩꯗꯧꯔꯒꯦ ꯌꯥꯝ ꯑꯔꯨꯕ ꯑꯃ ꯂꯩꯔꯦꯕ ꯑꯝꯇ ꯂꯥꯛꯄꯤꯌꯣꯕ ꯀꯔꯤ ꯑꯔꯨꯕꯅꯣ ꯑꯁ ꯃꯤꯅ ꯑꯔꯨꯕ ꯑꯃ ꯂꯩꯔꯦ ꯍꯥꯏꯔꯒ ꯉꯁꯥꯏ ꯗꯣꯛꯇꯔꯅ ꯍꯥꯏꯔꯛꯄ ꯋꯥꯔꯤꯗꯨ ꯍꯦꯔꯥ ꯅꯪꯁꯨ ꯀꯣꯟꯅ ꯁꯥꯟꯅꯕ ꯌꯥꯕꯗꯨꯕꯨ ꯑꯁ ꯂꯥꯛꯑꯣ ꯍꯥꯏꯕ ꯂꯥꯛꯑꯣ ꯍꯥꯏꯕ ꯁꯤꯠꯂꯤꯍꯦ ꯅꯨꯡꯁꯤꯠꯁꯤꯗꯤ ꯍꯣꯏ ꯀꯥꯏ ꯆꯠꯂꯨꯏꯅꯣ ꯊꯕꯛ ꯑꯃ ꯆꯠꯂꯨꯕꯅꯤ ꯖꯦꯁꯤ ꯁꯦꯝꯕ꯭ꯔꯣ ꯅꯈꯨꯠ ꯊꯥꯡꯒꯠꯂꯣ ꯅꯣꯏ ꯃꯤ ꯃꯁꯛ ꯈꯔꯒꯗꯤ ꯈꯪꯕ ꯐꯕꯅꯤ ꯃꯁꯤ ꯈꯣꯟꯗꯤ ꯐꯖꯅ ꯌꯥꯔꯦꯅꯦ ꯖꯦꯁꯤ ꯌꯥꯎꯕꯗꯒꯤ ꯅꯈꯨꯠ ꯊꯥꯡꯒꯠꯂꯣ ꯍꯥꯏꯕꯅꯦ ꯃꯁꯤ ꯀꯥꯛ ꯀꯥꯞꯈꯠꯂꯅ ꯁꯦꯔꯥꯟ ꯇꯨꯔꯥꯟ ꯁꯤ ꯀꯩꯅꯣ ꯐꯣꯇꯣ ꯁꯤ ꯀꯥꯗꯤ ꯈꯥꯏꯔꯨꯕꯁꯤꯅꯣ ꯈꯥꯏꯔꯨꯕ ꯅꯠꯇꯦ ꯌꯨꯝ ꯁꯦꯝꯅꯕ ꯄꯣꯠ ꯈꯔ ꯂꯩꯒꯦꯅ ꯌꯨꯝꯗꯒꯤ ꯄꯨꯖꯔꯛꯄꯅꯤ ꯖꯦꯁꯤ ꯅꯃꯥꯗ ꯈꯥꯏꯔꯨꯕ ꯑꯣꯏꯔꯝꯒꯅꯤꯅꯦ ꯑꯁꯦꯡꯕꯅꯦ ꯍꯥꯏꯖꯩꯁꯦ ꯑꯩ ꯌꯨꯝꯗꯒꯤ ꯄꯨꯔꯛꯄꯅꯤ ꯌꯥꯔꯦ ꯈꯪꯉꯦ ꯆꯠꯂꯣ ꯁꯦꯜꯗꯨ ꯄꯤꯔꯣ ꯆꯠꯂꯦ ꯍꯣꯏ ꯁꯦꯜꯗꯨ ꯄꯤꯔꯣ ꯆꯠꯂꯒꯦ ꯅꯪ ꯌꯥꯝ ꯐꯥꯎꯕ꯭ꯔꯣ ꯍꯥ ꯅꯪ ꯍꯧꯖꯤꯛ ꯀꯥꯞꯊꯣꯛꯎꯔꯕꯅꯦ ꯍꯥ ꯂꯕꯨꯛ ꯃꯌꯥꯏꯁꯤ ꯇꯥꯒꯤꯔꯕ ꯍꯥ ꯁꯦꯜꯗꯨ ꯄꯤꯔꯣ ꯆꯠꯂꯒꯦ चलो हाय चलो इधर चलो चलो हाय चलो इधर चलो इतना थाजल लगता मम्मी कैसी है तो दो Hey, 이비마, 이슈도 부게 함 짜오래. 이슈가도 우드바 얌 꾸이린 해. 나만이 포기하던 감동. ꯆꯥꯎꯔꯦ ꯄꯥꯕꯨꯡ 농파독수 이슈니나 밤자가더부수 팡드레도. 나 ꯌꯦꯛꯇꯅꯒꯗꯤ ꯇꯧꯗꯦꯗꯅ 이슈도. ꯇꯧꯗꯦ ꯄꯥꯕꯨꯡ ꯐꯩ ꯃꯤꯅ ꯊꯕꯛ ꯑꯃꯨꯛꯇꯪ ꯆꯠꯀꯦꯅ ꯍꯣꯠꯅꯔꯤꯉꯩꯁꯤꯗ ꯋꯥꯏ ꯑꯃꯨꯛ ꯁꯤꯠꯇꯅ ꯂꯩꯔꯝꯃꯦꯅꯦ ꯁꯦ ꯇꯥꯍꯧꯗ꯭ꯔꯦ ꯏꯃꯥ ꯏꯃꯥꯅ ꯍꯩ ꯍꯥꯏꯕꯗꯨꯗ ꯁꯟꯗ ꯑꯣꯏꯔꯛꯄꯩ ꯅꯤꯡꯉꯨꯔꯦ ꯇꯥꯔꯣꯏꯌꯦ ꯃꯣꯏ ꯄꯥꯕꯨꯡꯁꯨ ꯏꯔꯦꯟꯖꯅ ꯌꯦꯡꯗꯅ ꯂꯩꯔꯝꯃꯤꯁꯤꯕꯨ ꯀꯔꯤꯒꯤꯅꯣ ꯃꯉꯣꯟꯗꯕꯨ ꯂꯥꯏꯒꯤ ꯑꯁꯦꯡꯕ ꯃꯐꯝꯁꯤꯗ ꯁꯨꯝꯁꯤꯠꯂꯨ ꯀꯅꯥꯅ ꯍꯥꯏꯒꯦꯅꯦ ꯑꯗꯨꯅꯤꯅꯦ ꯑꯩꯁꯨ ꯋꯥꯈꯜꯕꯨ ꯇꯧꯔꯨꯗꯦꯅꯦ ꯀꯩꯗꯧꯕꯩ ꯁꯤꯠꯂꯤꯅꯣ ꯋꯥ ꯌꯥꯝꯅꯅꯕ ꯑꯩꯅꯦ ꯊꯕꯛ ꯑꯝꯇ ꯆꯠꯂꯣꯏꯗ ꯆꯠꯂꯨꯔꯁꯨ ꯀꯥꯟꯅꯔꯣꯏ ꯃꯤꯅ ꯆꯠꯂꯣꯏꯅ ꯇꯥꯟꯕꯁꯨ ꯌꯥꯗꯦꯅꯦ ꯁꯦ ꯍꯣꯏ ꯅꯪ
ꯅꯪꯕꯨ ꯑꯣꯛꯅꯕꯁꯤ ꯅꯣꯡꯃꯒꯤ ꯊꯕꯛꯁꯤ ꯂꯩꯁꯦ ꯈꯪꯉꯕ ꯅꯠꯇ꯭ꯔꯣ? ꯃꯁꯤ ꯍꯨ ꯄꯤꯖꯔꯒ ꯍꯥꯠꯀꯗꯧꯗ ꯉꯥꯏꯔꯦꯗ. ꯑꯗꯨꯅꯤꯅꯦ ꯌꯥꯝꯅ ꯋꯥꯈꯜ ꯌꯥꯎꯗꯦ ꯏꯕꯦꯝꯃ ꯅꯈꯣꯏꯁꯨ. ꯍꯦ, ꯅꯪꯅ ꯏꯃꯨꯡꯁꯤꯗ ꯑꯁꯨꯛ ꯌꯥꯝꯅ ꯂꯩꯅꯤꯡꯉꯤꯁꯤꯕꯨ ꯀꯔꯤꯒꯤꯅꯣ? ꯍꯥ? ꯅꯈꯣꯏꯒꯤ ꯂꯥꯏꯑꯣꯏꯈ꯭ꯔꯕ ꯅꯃꯥ ꯅꯄꯥꯗꯨꯅꯗꯤ ꯑꯐꯕꯗꯤ ꯇꯝꯕꯤꯔꯝꯗ꯭ꯔꯦꯅꯦ. ꯃꯅꯨꯡ ꯀꯟꯕ ꯏꯃꯨꯡ ꯃꯅꯨꯡꯁꯤ ꯃꯨꯠꯅꯅꯕ ꯑꯣꯏꯔꯝꯃꯤꯅꯦ ꯏꯕꯦꯝꯃ. ꯏꯃꯥ ꯑꯩꯅ ꯀꯌꯥꯝ ꯀꯥꯏꯕ ꯀꯌꯥꯝ ꯂꯥꯟꯕ ꯊꯕꯛ ꯇꯧꯈ꯭ꯔꯕꯒꯦ ꯏꯃꯥꯅ ꯑꯩꯉꯣꯟꯗ ꯁꯨ ꯌꯥꯝ ꯋꯥꯔꯧꯔꯤꯕꯁꯤꯕꯣ? ꯍꯦ, ꯂꯥꯟꯕ ꯂꯥꯟꯗꯕꯩ ꯋꯥ ꯅꯠꯇꯦ. ꯑꯩꯈꯣꯏꯅ ꯅꯪꯁꯤ ꯌꯨꯝꯁꯤꯗ ꯂꯩꯍꯟꯅꯤꯡꯗ꯭ꯔꯦ ꯍꯥꯏꯁꯤ ꯅꯪ ꯈꯪꯉꯕ ꯅꯠꯇ꯭ꯔꯣ? ꯅꯪꯒꯤ ꯈꯣꯡꯒꯨꯟꯁꯤ ꯐꯥꯎꯕ ꯅꯠꯅꯤꯡꯗ꯭ꯔꯦꯅꯦꯍꯦ. ꯃꯤꯅ ꯂꯩꯍꯟꯅꯤꯡꯗꯦ ꯍꯥꯏꯗꯤ ꯆꯠꯂꯣꯗꯅ. 이마, 아이슈 레밤 덮어기 레리네. 하이마, 이씨, 파이. 낭 아이나 끄이더럽게 예고봐 낭. 강리드나 낭. Dato, tamangan jibo polis na pari jalo siba. Pari nino. Kalap ta pau piru. Dale, lo, sasilo. Lo, sasilo. ꯆꯥꯛꯀꯗꯤ ꯆꯥꯔꯕꯣ? 싸드리. 꼭 통가 짜비 하도록 미나 통가 삐럽거든 낭나 밤이시라. 싸닝데 떠보니. 짜는데 또 앙앙기 상검 레이나바 셀 기타 피바 야브로. 셀두부디 레이네. 너무한다 셀 피에서 이만한 칸그러가네. 짜가 nga고도 얌 딴바. 어도 낭 юм놈들에 그놈 또 한무드나. 아이 그다우래 이거 좀 봐. 아이나 아시가 온산나더나 와리 산나노 하이드로. 하이eng네. 폴락가도 앙앙시다 쭈문가니 하이드로 아이나. 낭부 숨숨 람헬레 이시부 까리기노. 낭지 아무도 하이비다 캉데다 고 낭시야. 이마, 와기 와숨 낭앙 비우다. 에이! 아이나 나보다가 국민해. 마치 미나이노비? 누빠 뽑다비? 에이! 예고낭 마치 막 юм지 타도 sakadabni. 뭐죠 봐. 마치 내 마이 가도 소런 살로. 마세 마히 라이나 롱나르카니. 이마, 뭐 юм놈기 미고시라. 그저 왜 공도이노? 마산 거는 sakadabni. 낭 юм시다 레이비 야로 하이신. 레이르고네 이싱 릭나 뭐 비로 하이신. 컴브라. 이까이드리스디야. 뭐죠 봐. 마고 언제나 와이 사나바 야로 하이신. 이모는 통화 인장시디 엄청나 하우크래. 능 바본가 이붕어가기디 인티전에 탐마마바 나트로. 감메 마. 시대이디 이마나 통비라니다. 타바 인간 떠보가도 칼 레빠 하고 야래. 아 하우바 마치 오바 뽕 하트 짜가다 보니까 얌 랭바 오빠 야다바 마tam도 역설아니기. 이하니 데이마. 아이는 미카이디 아둠 통기. 숭떡 떠오거노 하이바 나띠기. 포타다바 야다바 마tam 하이밤수 레이바니. ꯅꯪꯁꯨ ꯆꯥꯛꯇꯣ ꯈꯔ ꯌꯥꯝ ꯆꯥꯁꯜꯂꯨꯅꯦ. ꯑꯗꯨꯃꯥꯏꯅ ꯈꯖꯤꯛ ꯆꯥꯔꯗꯤ ꯀꯃꯥꯏꯅ ꯇꯧꯅꯤ? ꯆꯥꯅꯤꯡꯗ꯭ꯔꯦꯗ ꯏꯃꯥ. ꯆꯥꯕꯁꯤ ꯏꯌꯥ ꯌꯥꯗꯦ. ꯑꯗꯨꯕꯨꯗꯤ ꯃꯁꯥꯅ ꯇꯥꯕꯅꯤ. ꯆꯥꯃꯧꯕ ꯃꯇꯝꯁꯦ ꯅꯨꯡꯉꯥꯏꯈꯤꯗ꯭ꯔꯕꯅꯤ. ꯑꯩꯈꯣꯏꯁꯨ ꯂꯣꯏ ꯇꯧꯔꯛꯏꯅꯤ. ꯑꯗꯣ ꯍꯣꯔꯦꯟ ꯃꯔꯛꯇꯅꯦ ꯅꯪꯅ ꯆꯥꯅꯤꯡꯕ ꯑꯃ ꯍꯦꯛ ꯆꯥꯔꯣ. ꯍꯣꯏ ꯏꯃꯥ. ꯑꯔꯦꯝꯕꯗꯣ ꯑꯥꯗ ꯃꯍꯤ ꯑꯃ ꯂꯩꯁꯦ ꯑꯁꯤꯒꯤ ꯊꯝꯃꯣ. ꯄ꯭ꯂꯦꯠ ꯑꯃ ꯄꯣꯔꯛꯑꯣ. ꯍꯣꯏ ꯏꯃꯥ. ꯑꯗꯨꯒꯅꯦ ꯏꯁꯤꯡꯗꯣ ꯌꯥꯎꯝ ꯑꯃꯅꯤ ꯀꯣꯟꯅꯔꯒ ꯂꯣꯏꯔꯦ. ꯒ꯭ꯂꯥꯁꯇꯣ ꯊꯟꯅ ꯍꯥꯞꯄꯛꯀꯅꯨꯀꯣ. 마디 깡어가 시르주 까이디에 앙앙아 시기 마부카라 방나나바네 비제리세. 베마 낭이 차 아레마도 두 합살로. 이마 시야라드라. 야래. 야무 야만 그래. 렘나 자바부 파부 파만 그래. 아두가네 깡낭 앙나다나가디 또 왜야 되고 마삭 방문에 영어노 마삭도 하영 이수누 빠다 롱나라까니. 뿌로.
यारे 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 यामले अदुदंग पुर चलो चलो पिरुरा चलो ꯆꯥꯛ ꯂꯩꯔꯦ ꯁꯤꯗ 이마 그놈도 항저게 काहिनो इबुंगा 렘비기 인바이트 암도 탐은 게 동네 इबुंगो मादी कुइरेने युमसिदा लैतबा अदुदे काई लेखरगे माई लेफमदो अमता हाइबियुबा मादी मचादो पुरगा नुपा अमदा चेंख्रबनी कई लमदनो खंगदेबो कइनोने हाइसिबो मादी आम गममिना मागो नुबिगा लुहोंग खोंदों मोजां यापोते हे माई इनभाइट से सिगाइना मगे इबुंगा याहंगामिदा मागी मरमदा इमा वांगांगनिदे मसी वासी टोक्सी मा साउबिन को अमुक चलगे होय होय चलो चलो ꯀꯔꯤꯅꯣ ꯏꯆꯥꯅ ꯍꯥꯏꯅꯤꯡꯉꯤꯁꯦ अबो वाफम से इमादा हारसु खजु कानरो एदी लेम्बी से तुमिने सरन खिबना फगदर खाले हयेंग फतनुम द थोदी मयाम से लो चेनरानी ꯑꯗꯨꯒꯤꯕꯨꯗꯤ ꯐꯩꯅꯦ ꯑꯗꯨꯗ ꯅꯃꯥꯅ ꯑꯩꯈꯣꯏ ꯑꯅꯤꯅ ꯊꯥꯗꯣꯛꯈꯤ ꯍꯥꯏꯕꯁꯤ ꯈꯪꯂꯛꯂꯕꯗꯤ ꯑꯩꯈꯣꯏꯅꯕꯨ ꯌꯨꯝꯁꯤꯗ ꯂꯩꯕ ꯌꯥꯈꯤꯗ꯭ꯔꯣ अबुंगनबु यारदे अई लोय सिनगेने ꯑꯗꯣ ꯈꯪꯗꯅꯕꯗꯤ ꯇꯧ ꯃꯥꯅ ꯍꯦꯛ ꯈꯪꯉꯕ ꯏꯄꯥ ꯏꯆꯥ ꯌꯨꯝꯁꯤꯗ ꯂꯩꯕ ꯌꯥꯗ꯭ꯔꯦ अबो नसाना खलैसे बाबू थोइना हेन नुशिरुबगी वादे नते मयाम पुनमक्से अवाफम तातनबगी वाफमने ꯑꯗꯨꯗ ꯂꯨꯔꯤꯕꯗꯤ ꯋꯥꯐꯝ ꯑꯃꯅ ꯃꯍꯥꯛꯅ ꯑꯩꯈꯣꯏꯒꯤ ꯌꯨꯝꯁꯤꯗꯒꯤ ꯊꯣꯛꯈ꯭ꯔꯒ ꯄꯨꯝꯅꯃꯛꯁꯤ ꯍꯌꯦꯡ ꯃꯤꯌꯥꯝ ꯃꯃꯥꯡꯗ ꯁꯕꯥꯛ ꯐꯥꯛꯂꯛꯂꯕꯗꯤ ꯀꯝꯗꯧꯕ ꯐꯔꯦ ꯅꯪꯅ ꯄꯥꯡꯊꯣꯛꯅꯤꯡꯕ ꯊꯕꯛꯇꯣ ꯄꯥꯡꯊꯣꯛꯑꯣ ꯑꯗꯨꯒ ꯅꯃꯥꯗꯤ ꯈꯪꯒꯅꯨ लो चलो लो कदाई चतोइबा युमदा आई चलोय कइनो नंगना मनु मदु कल्लिदो आई सिरसु सिदा तुम सिनी नोइना कदाई फावबो ओटके हाबदो आई येकिनी नुपी पोकपसिबो आई की इरालो करिगुम नंगना मफम असिदा फतनुंग थोगा अखोय लोइना चेनन गेसिरा अदुदी खंगब्रा नोइगिदी सोइबे यादे अईगिना पुंसीसे मफम खंगदना लोइसिंखिबदु नत्र नोइना पामसे अई कनाबुसु चेना हलो अई खांग ngamba फावबदी खांखिनी नोइना ngamasu ओलो लेम्बे अदुमाय तगुन इमा लेट्रिंग चलो करिगुम चटप तारबसु अईगी खांग ngambagi पांगल लोइरबा मतमदा चट नंगीदमक मतम चुप्पगी ओइना थोंगसे हांगा लेरम नंगी तुंगी पुंसिगी येंगलगा करीना फै हाइबदो नंगना सानका ngasi ne mai ka da solan salo
ꯃꯁꯦ ꯃꯍꯤꯛ ꯂꯩꯅꯥ ꯂꯧꯅꯔꯛꯀꯅꯤ ꯃꯣꯏꯅ ꯉꯥꯡꯅꯤꯡꯕ ꯉꯥꯡꯁꯤꯅꯨ ꯁꯥꯒꯩ ꯃꯔꯥ ꯇꯥꯗ꯭ꯔꯥ ꯀꯩꯗꯧꯔꯒꯦ ꯑꯩꯒꯤ ꯏꯆꯥꯅꯨꯄꯤꯁꯦ ꯐꯖꯅ ꯁꯦꯝꯃꯒ ꯂꯣꯏꯔꯦ